ꯒꯨꯖꯔꯥꯠꯇ ꯉꯔꯥꯡ ꯄꯥꯡꯊꯣꯛꯈꯤꯕ ꯃꯥꯙꯕꯄꯨꯔ ꯃꯦꯂꯥꯗ ꯁꯔꯨꯛ ꯌꯥꯈꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯣꯔꯗ ꯀ꯭ꯔꯤꯁꯅꯒꯤ ꯃꯇꯝꯗ ꯅꯣꯔꯊ ꯏꯁꯇ ꯂꯩꯔꯤꯕ ꯁ꯭ꯇꯦꯠꯁꯤꯡ ꯑꯁꯤ ꯃꯅꯤꯄꯨꯔ ꯌꯥꯎꯅ ꯑꯃꯠꯇ ꯑꯣꯏꯅ ꯂꯩꯔꯝꯃꯤ ꯍꯥꯏꯅ ꯐꯣꯡꯗꯣꯛꯈꯤꯕ ꯋꯥꯐꯝ ꯌꯥꯅꯤꯡꯗꯦ ꯍꯥꯏꯅ All Manipur Muslim Coordinating Committee, ꯑꯃꯣꯀꯣꯛꯅ ꯄꯦꯟꯗꯕ ꯐꯣꯡꯗꯣꯔꯛꯂꯤ꯫ ꯍꯇꯥꯗ ꯂꯩꯕ ꯑꯃꯣꯀꯣꯛꯀꯤ ꯑꯣꯐꯤꯁꯇ ꯄꯥꯎꯃꯤꯁꯤꯡꯒ ꯎꯅꯕ ꯑꯃꯗ ꯂꯨꯞ ꯑꯁꯤꯒꯤ ꯄ꯭ꯔꯁꯤꯗꯦꯟꯠ SM ꯖꯂꯥꯜꯅ ꯐꯣꯡꯗꯣꯔꯛꯄꯗ, ꯂꯩꯕꯥꯛ ꯑꯁꯤꯒꯤ ꯂꯨꯆꯤꯡꯕ ꯀꯌꯥꯅ ꯁꯔꯨꯛ ꯌꯥꯈꯤꯕ ꯃꯥꯙꯕꯄꯨꯔ ꯃꯦꯂꯥꯗ ꯆꯤꯐ ꯃꯤꯅꯤꯁꯇꯔ N ꯕꯤꯔꯦꯟꯅ ꯐꯣꯡꯗꯣꯛꯈꯤꯕ ꯋꯥꯐꯝꯗ, ꯂꯣꯔꯗ ꯀ꯭ꯔꯤꯁꯅꯅ ꯑꯔꯨꯅꯥꯆꯜ ꯄ꯭ꯔꯗꯦꯁꯀꯤ ꯅꯤꯡꯊꯧ ꯚꯤꯁꯃꯀꯤ ꯃꯆꯥꯅꯨꯄꯤ ꯔꯨꯛꯃꯤꯅꯤ ꯂꯨꯍꯣꯡꯗꯨꯅ ꯂꯧꯕꯗꯒꯤ ꯅꯣꯔꯊ ꯏꯁꯇ ꯂꯩꯔꯤꯕ ꯁ꯭ꯇꯦꯠꯁꯤꯡ ꯑꯁꯤ ꯏꯟꯗꯤꯌꯥꯗ ꯄꯨꯟꯁꯤꯟꯈꯤꯕꯅꯤ ꯍꯥꯏꯕ ꯋꯥꯐꯝ ꯑꯁꯤ ꯍꯤꯁꯇꯣꯔꯤꯀꯦꯜ ꯕ꯭ꯂꯟꯗꯔ ꯑꯃꯅꯤ꯫ ꯆꯤꯐ ꯃꯤꯅꯤꯁꯇꯔ ꯑꯃꯅ ꯑꯁꯤꯒꯨꯝꯕ ꯑꯔꯥꯟꯕ ꯋꯥꯐꯝ ꯐꯣꯡꯗꯣꯛꯈꯤꯕ ꯍꯥꯏꯕꯁꯤ ꯂꯝꯗꯝ ꯑꯁꯤꯒꯤ ꯄꯨꯋꯥꯔꯤꯗ ꯑꯅꯤꯁꯨꯕ ꯄꯨꯌꯥ ꯃꯩ ꯊꯥꯕꯒ ꯄꯥꯡꯈꯛꯅꯤ ꯍꯥꯏꯅꯁꯨ ꯅꯨꯡꯉꯥꯏꯇꯕ ꯐꯣꯡꯗꯣꯔꯛꯈꯤ꯫ ꯁ꯭ꯇꯦꯠ ꯑꯃꯒꯤ ꯂꯨꯆꯤꯡꯕ ꯑꯃ ꯑꯣꯏꯅ ꯂꯝꯗꯝ ꯑꯁꯤꯗ ꯑꯅꯧꯕ ꯁꯥꯟꯇꯤꯗꯥꯁ ꯒꯣꯁꯥꯏ ꯑꯃ ꯄꯨꯁꯤꯜꯂꯛꯅꯕ ꯍꯣꯠꯅꯕꯗꯤ ꯁꯨꯡꯌꯥ ꯌꯥꯅꯤꯡꯗꯦ ꯍꯥꯏꯔꯤ꯫ 1949ꯒꯤ ꯃꯃꯥꯡꯗ ꯃꯅꯤꯄꯨꯔꯁꯦ ꯏꯟꯗꯤꯌꯥꯒ ꯀꯔꯤꯒꯨꯝꯕ ꯑꯃꯠꯇ ꯃꯔꯤ ꯂꯩꯅꯔꯝꯗꯕꯒꯤ ꯄꯨꯋꯥꯔꯤ ꯂꯩꯖꯕ ꯀꯪꯂꯩꯄꯥꯛ ꯑꯃꯈꯛ ꯑꯣꯏꯅ ꯑꯩꯈꯣꯏ ꯄꯨꯝꯅꯃꯛꯅ ꯈꯪꯖꯔꯤꯕ, ꯑꯩꯈꯣꯏ ꯄꯨꯝꯅꯃꯛꯅ ꯎꯖꯔꯤꯕ ꯑꯗꯨꯒꯨꯝꯕ ꯏꯔꯝꯗꯝ ꯑꯃꯈꯛ ꯂꯣꯔꯗ ꯀ꯭ꯔꯤꯁꯅꯒꯤ ꯃꯇꯝꯗ ꯑꯄꯨꯟꯕ ꯏꯟꯗꯤꯌꯥꯒꯤ ꯁꯔꯨꯛ ꯑꯃ ꯑꯣꯏꯈ꯭ꯔꯦ꯫ ꯑꯗꯨꯒ ꯃꯅꯤꯄꯨꯔ ꯀꯧꯕ ꯇꯣꯉꯥꯟꯕ ꯁꯦꯄꯔꯦꯠ ꯏꯟꯇꯥꯏꯇꯤ ꯂꯩꯔꯝꯗꯦ꯫ ꯗꯦꯠ ꯃꯤꯟꯁ ꯑꯩꯈꯣꯏꯒꯤ ꯃꯅꯤꯄꯨꯔ ꯍꯥꯏꯕꯁꯤ ꯂꯩꯔꯝꯗꯦ, ꯃꯅꯤꯄꯨꯔꯗ ꯅꯤꯡꯊꯧ ꯄꯥꯜꯂꯝꯗꯦ, ꯃꯅꯤꯄꯨꯔꯒꯤ ꯃꯔꯖꯔ ꯑꯦꯒ꯭ꯔꯤꯃꯦꯟꯠ ꯂꯩꯈꯤꯗꯦ, ꯃꯅꯤꯄꯨꯔꯒꯤ ꯅꯤꯡꯇꯝꯕꯒꯤ ꯄꯨꯋꯥꯔꯤ ꯂꯩꯈꯤꯗꯦ ꯍꯥꯏꯕꯒ ꯆꯞ ꯃꯥꯟꯅꯕ ꯋꯥꯍꯟꯊꯣꯛ ꯄꯤꯕ ꯑꯁꯨꯝꯕ ꯁ꯭ꯇꯦꯠꯃꯦꯟꯠ ꯑꯃꯈꯛ ꯏꯔꯝꯗꯝꯁꯤꯗꯒꯤ ꯔꯤꯄ꯭ꯔꯖꯦꯟꯠ ꯇꯧꯅꯅꯕ ꯆꯠꯈꯤꯕ ꯏꯔꯝꯗꯝꯁꯤꯒꯤ ꯆꯤꯐ ꯃꯤꯅꯤꯁꯇꯔ ꯑꯃꯅ ꯁꯨꯃꯥꯏꯅ ꯄꯤꯕꯤꯔꯝꯕꯁꯦ, ꯃꯁꯤ ꯑꯩꯈꯣꯏ ꯁ꯭ꯇ꯭ꯔꯣꯡꯒꯦꯁ ꯇꯥꯔꯝꯗ ꯍꯤꯁꯇꯣꯔꯤꯀꯦꯜ ꯕ꯭ꯂꯟꯗꯔ ꯑꯃꯅꯤ ꯍꯥꯏꯅ ꯑꯩꯈꯣꯏꯅ ꯂꯧꯖꯕꯒ ꯂꯣꯏꯅꯅ ꯀꯟꯗꯦꯝ꯫ माधवपुर का, गुजरात का सबको हम प्रणाम करते हैं। पहले सबको प्रणाम। डायस में सभी डिग्निटरीज, हम थोड़ा नॉर्थ ईस्ट से आए हैं, चाइना बॉर्डर से। अपने नॉर्थ ईस्ट के हिंदी में बोलेंगे, आप सुनिएगा प्लीज। सभी डिग्निटरीज इन the dice और सभी दोस्त लोग, हम लड़की वाले हैं। आज हम लोग को थोड़ा बड़े में रखिएगा, हम लोग को बड़ा बनाइए, क्योंकि भगवान कृष्ण जी ने हमारा लड़की को उठा के ले गया है। हम झगड़ा करने नहीं आए, लेकिन शादी तो करना पड़ेगा। बिना शादी का हम लोग वापस नहीं जाएंगे। ये आज का ये जो कार्यक्रम है, जो गुजरात में हो रहा है, ये माधवपुर में हो रहा है, ये बहुत इमोशनल होता है हम लोग के नॉर्थ ईस्ट के पार्ट में। भगवान श्री कृष्ण के टाइम में वहाँ ना मणिपुर है अलग से, ना असम है, ना अरुणाचल है अलग से। हम नॉर्थ ईस्ट एक थे, हम भारत, हिंदुस्तान एक थे। गुजरात यहीं पे पाकिस्तान की बॉर्डर में है, अरुणाचल, मणिपुर वहां पे, नागालैंड चाइना की बॉर्डर पे है। लेकिन भगवान कृष्ण ने उसी की टाइम से, उसी की भारत को एकता भारत बना के रखा है। लेकिन बीच में हम लोग को पॉलिटिकली और सोशली हम लोग को डिवाइड करके एक एक से मिलने का चांस नहीं दिया था। जैसे आज तो भगवान ने भेजे हुए, जैसे गुजरात के मिट्टी में पैदा हुए नरेंद्र मोदी जैसे प्राइम मिनिस्टर आने के बाद में भारत को जोड़ा है। प्राइम मिनिस्टर मोदी जैसे लीडर आने के बाद में भारत को जोड़ा है, एकता भारत बनाया है, नॉर्थ ईस्ट को भारत के हिस्सा है बोल के दुनिया में अभी दिखा रहा है, काम कर रहा है।